ꯌꯦꯟꯁꯨ ꯂꯣꯏꯁꯤꯜꯂꯛꯑꯦ꯫ Good morning, guys, welcome back to my channel. ꯌꯥꯝ ꯅꯨꯡꯉꯥꯏꯕꯤꯔꯦꯅ ꯈꯜꯂꯤ꯫ ꯉꯁꯤꯗꯤ ꯏꯆꯥꯅꯨꯄꯥ ꯄꯔꯤꯈꯥ ꯊꯣꯛꯄꯒꯤꯕꯀꯣ ꯌꯦꯟ ꯊꯣꯡꯉꯤꯌꯦ ꯁꯤꯗ꯫ ꯉꯁꯤ ꯑꯌꯨꯛꯇꯤ ꯐꯪꯉꯣꯏꯗꯕꯅꯤꯅ ꯌꯦꯟꯁꯦ ꯉꯔꯥꯡ ꯅꯨꯡꯗꯥꯡ ꯂꯩꯔꯒ ꯊꯝꯃꯕꯅꯦꯕꯀꯣ꯫ ꯑꯗꯨꯒ ꯁꯤꯗ ꯌꯦꯟ ꯊꯣꯡꯉꯦ꯫ ꯌꯦꯟ ꯊꯣꯡꯉꯦ꯫ ꯌꯦꯟ ꯊꯣꯡꯉꯦ, ꯑꯗꯨꯒ ꯏꯕꯥꯅꯤ ꯄꯨꯂꯞ ꯏꯆꯥꯅꯨꯄꯥ ꯁ꯭ꯀꯨꯜ ꯑꯩꯅ ꯊꯤꯟꯕꯤꯔꯝꯃꯒ ꯄꯨꯂꯞ ꯑꯣꯐꯤꯁ ꯆꯠꯁꯦꯅ ꯍꯥꯏꯅꯔꯕꯅꯦ꯫ ꯃꯥꯁꯨ ꯄꯨꯂꯞ ꯑꯩꯒ ꯒꯥꯔꯤ ꯃꯆꯥꯗ꯫ ꯑꯗꯨꯕꯨ ꯑꯣꯟꯂꯥꯏꯟꯒꯤ ꯀꯦꯁ ꯂꯥꯛꯈ꯭ꯔꯦ ꯀꯣ, ꯑꯗꯨꯅ ꯀꯦꯁ ꯑꯃꯨꯛ ꯆꯠꯈꯤꯗ꯭ꯔꯦ ꯃꯥꯗꯤ꯫ ꯌꯦꯟꯁꯨ ꯂꯣꯏꯁꯤꯜꯂꯛꯑꯦ ꯀꯣ, ꯃꯤꯅꯤꯠ 10ꯃꯨꯛ ꯀꯩꯃꯨꯛ ꯂꯩꯔꯗꯤ ꯌꯥꯔꯅꯤ꯫ ꯍꯧꯖꯤꯛ ꯇꯦꯁ ꯇꯧꯕ ꯀꯥꯟꯗ ꯈꯔ ꯁꯥꯁꯦ ꯃꯅꯨꯡꯁꯦ ꯈꯤꯇꯪ ꯑꯣꯏꯁꯤꯟꯗꯕꯤ ꯇꯥꯏꯞ ꯇꯧꯋꯦꯕꯀꯣ꯫ ꯉꯔꯥꯡꯕꯨꯗꯤ, ꯉꯔꯥꯡ ꯉꯧꯔꯒ ꯊꯝꯃꯝꯃꯒꯁꯨ ꯍꯦꯛꯇ ꯗꯤꯞ ꯐ꯭ꯔꯥꯏ ꯇꯧꯕꯒꯤ ꯅꯠꯇꯦꯕ, ꯈꯤꯇꯪ ꯃꯅꯝ ꯆꯦꯟꯗꯅꯕꯅ ꯅꯣꯡꯉꯥꯜꯂꯒꯁꯨꯅꯀꯣ, ꯑꯗꯨꯒꯤ ꯇꯥꯏꯞꯇ ꯊꯥꯎꯗ ꯈꯔ ꯌꯥꯝꯅ ꯀꯨꯏꯗꯕꯤꯗ ꯇꯥꯎꯊꯣꯛꯑꯒ ꯊꯝꯂꯝꯕꯅꯦꯕꯀꯣ꯫ 6:40 ꯆꯠꯂꯦ, 6:50 ꯁ꯭ꯋꯥꯏꯗ ꯏꯆꯥꯅꯨꯄꯥ ꯄꯤꯖꯕ ꯌꯥꯔꯅꯤ꯫ ꯃꯥ ꯆꯥꯔꯒ ꯃꯥ ꯄꯔꯤꯈꯥ ꯆꯠꯆꯈ꯭ꯔꯅꯤ꯫ ꯆꯠꯆꯈ꯭ꯔꯅꯤ ꯍꯥꯏꯁꯦ ꯑꯩꯅ ꯊꯤꯜꯂꯨꯗꯣꯏꯅꯤꯗ ꯉꯁꯤꯗꯤꯀꯣ꯫ ꯂꯧꯕꯕꯨꯗꯤ ꯑꯩꯈꯣꯏ ꯕꯥꯅ ꯂꯧꯒꯗꯕ꯫ ꯍꯥꯎꯗꯤ ꯍꯥꯎꯔꯅꯤ꯫ ꯑꯗꯨꯅ ꯉꯁꯤ ꯁ꯭ꯀꯨꯜ ꯆꯠꯄ ꯀꯥꯟꯗꯗꯤ ꯆꯥꯛ ꯆꯥꯔꯒ ꯆꯠꯂꯅꯤ ꯑꯩ꯫ ꯑꯗꯨꯅꯀꯣ, ꯉꯁꯥꯏ ꯑꯩ ꯅꯨꯄꯤ ꯃꯥ ꯀꯦꯁ ꯆꯠꯀꯅꯤ ꯇꯧꯕꯗꯣ, ꯀꯦꯁ ꯆꯠꯂꯔꯣꯏ, ꯏꯕꯥꯅꯤ ꯄꯨꯂꯞ ꯑꯣꯐꯤꯁꯇ ꯍꯥꯏꯒꯠꯃꯤꯟꯅꯒꯅꯤ꯫ ꯑꯁꯦꯡꯕꯗꯤ ꯃꯤ ꯑꯃ ꯇꯥꯔꯝꯃꯦ ꯍꯥꯏꯔꯛꯄꯅꯦꯕ, ꯑꯗꯣ ꯃꯤꯗꯣ ꯍꯤꯡꯈ꯭ꯔꯦꯅ ꯍꯥꯏꯔꯛꯑꯦꯕꯀꯣ꯫ ꯃꯤꯗꯣ, ꯍꯣꯏꯅꯦ, ꯃꯤꯗꯣ ꯋꯥꯟꯊꯔꯒ ꯇꯥꯔꯝꯕ ꯑꯣꯏꯔꯕꯖꯥꯠꯅꯦꯕꯀꯣ꯫ ꯑꯗꯨꯅ ꯋꯥꯟꯊ ꯇꯥꯔꯝꯃꯕꯅꯤꯅ ꯍꯤꯡꯉ ꯆꯠꯈ꯭ꯔꯦꯅ ꯍꯥꯏꯔꯛꯑꯦ꯫ ꯑꯗꯨꯅ ꯀꯦꯁ ꯆꯠꯂꯔꯣꯏ꯫ ꯑꯗꯨꯅ ꯏꯕꯥꯅꯤ ꯄꯨꯂꯞ ꯆꯥꯛ ꯆꯥꯔꯒ ꯃꯥꯅ ꯃꯥꯒꯤ ꯑꯣꯐꯤꯁꯇ, ꯑꯩꯅ ꯑꯩꯒꯤ ꯁ꯭ꯀꯨꯜꯗ ꯄꯨꯂꯞ ꯆꯠꯃꯤꯟꯅꯔꯅꯤꯀꯣ꯫ ꯍꯥꯎꯔꯕꯣ ꯏꯟꯖꯥꯡꯗꯨꯕꯣ? ꯁꯦ, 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 ꯁꯦ꯫ ꯈꯔ ꯏꯟꯁꯤꯜꯂꯛꯀꯦꯁꯦ꯫ ꯑꯁ, ꯆꯥꯁꯦ ꯍꯥꯎꯋꯦ꯫ ꯆꯥꯅ ꯑꯗꯨ ꯈꯤꯇꯪ ꯆꯥꯔꯣꯀꯣ, ꯍꯣꯔꯦꯟ ꯀꯩꯅꯣ ꯇꯧꯔꯒ ꯆꯠꯁꯦ꯫ ꯁ꯭ꯀꯨꯜ ꯍꯜꯂꯛꯑꯒ ꯑꯃꯨꯛ ꯆꯥꯔꯣ꯫ ꯆꯥꯁꯦ ꯑꯃꯨꯛ ꯊꯛꯑꯣ꯫ ꯀꯩꯅꯣ ꯈꯔ, ꯑꯩꯅ ꯈꯔ ꯌꯥꯝ ꯊꯥꯛꯆꯟꯕ ꯆꯥ ꯃꯅꯥ꯫ ꯇꯤꯜꯍꯧꯒꯨꯝꯕꯗꯤ ꯈꯔ ꯍꯥꯞꯄꯤꯔꯛꯎꯅ꯫ ꯑꯦ, ꯇꯤꯜꯍꯧꯗꯤ ꯆꯥꯔꯨꯅꯨ, ꯀꯩꯗꯧꯔꯒꯦ? ꯆꯠꯂꯝꯗꯥꯏꯁꯤꯗ, ꯁ꯭ꯀꯨꯜ ꯆꯠꯂꯝꯗꯥꯏꯁꯤꯗ꯫ ꯁ꯭ꯀꯨꯜ ꯆꯠꯂꯝꯗꯥꯏꯗ ꯇꯤꯜꯍꯧ꯫ ꯁꯤ ꯃꯥꯅ ꯍꯧꯖꯤꯛ ꯆꯠꯄꯒꯤ ꯆꯥꯛ ꯀꯣ꯫ ꯑꯗꯨꯒ ꯍꯣꯔꯦꯟ ꯍꯜꯂꯛꯑꯒ ꯑꯃꯨꯛ ꯆꯥꯖꯔꯖꯅꯤ꯫ ꯄꯨꯡ 10 ꯃꯤꯅꯤꯠ 15ꯗ ꯁꯨꯇꯤ ꯊꯥꯗꯣꯏꯅꯤꯅꯕ꯫ ꯑꯩꯅ ꯊꯤꯜꯂꯒꯦ꯫ ꯑꯩꯗꯤ ꯄꯨꯡ 9ꯗ ꯆꯠꯀꯅꯦꯕ꯫ ꯑꯗꯣ ꯑꯩ ꯃꯥ ꯊꯤꯟꯕꯤꯔꯝꯃꯒꯦ꯫ ꯑꯗꯣ ꯍꯣꯔꯦꯟ ꯂꯧꯕꯗꯤ ꯅꯪꯅ ꯑꯗꯨꯝ ꯂꯧꯖꯔꯣꯕ꯫ ꯑꯩ ꯑꯗꯨꯝ ꯃꯥꯒ ꯁꯖꯤꯕꯂꯥꯁꯨ ꯃꯥ ꯀꯦꯁ ꯆꯠꯂꯣꯏꯗꯕꯅꯤ, ꯏꯕꯥꯅꯤ ꯒꯥꯔꯤ ꯃꯆꯥꯗ ꯆꯠꯆꯈ꯭ꯔꯒꯦꯕ꯫ ꯌꯥꯗꯦ꯫ Good morning. ꯃꯥ ꯂꯥꯛꯀꯦ ꯍꯥꯏꯕ ꯂꯧꯕꯗꯣ꯫ ꯈꯪꯈꯤꯕꯁꯤꯅꯕ ꯋꯥꯔꯤ ꯃꯌꯥꯝꯁꯦ꯫ ꯍꯧꯖꯤꯛ ꯇꯥꯛ ꯂꯥꯎ ꯂꯣꯖꯤꯛꯁꯦ ꯁꯤꯡꯉꯤꯀꯣ꯫ ꯀꯅꯥ ꯆꯠꯇꯣꯏꯅꯣ? ꯆꯥ꯫ ꯑꯗꯨꯃꯥꯏꯅ ꯇꯧꯔꯁꯤ ꯌꯥꯔꯦ ꯑꯗꯨ ꯑꯣꯏꯇꯥꯔꯗꯤ꯫ ꯉꯔꯥꯡ ꯇ꯭ꯔꯥꯐꯤꯛ ꯖꯥꯝꯗꯣ ꯍꯥꯏꯔꯨꯔꯗꯤ ꯏꯕꯥꯅꯤ ꯈꯔ ꯉꯟꯇꯛ ꯆꯠꯈꯤꯅꯤꯀꯣ꯫ ꯎꯔꯤꯄꯣꯛꯀꯤ ꯉꯔꯥꯡ꯫ 8:30ꯗꯒꯤ ꯊꯧꯗꯣꯛꯇꯗꯤ ꯌꯥꯗꯦ꯫ ꯅꯠꯇꯦꯗ, ꯃꯗꯨꯅ ꯅꯪꯒꯤ ꯑꯣꯏꯖꯕꯅꯤꯅ꯫ ꯑꯗꯨꯗꯤ ꯉꯔꯥꯡꯅ ꯉꯔꯥꯡꯅꯤꯅ, ꯅꯪꯗꯤ ꯁꯤꯁꯨ ꯔꯤꯛꯁꯣ ꯇꯈꯦꯜ ꯂꯩꯀꯥꯏꯅꯤꯅ ꯌꯥꯝꯅ ꯀꯩꯅꯣ ꯇꯧꯋꯦ ꯍꯥꯏꯕꯅꯤꯗ꯫ ꯕꯇꯥꯗ ꯇꯣꯡ ꯌꯥꯕ ꯊꯣꯏꯕꯤ꯫ ꯂꯩꯕꯅꯣ ꯈꯪꯗꯦ꯫ ꯕꯇꯥꯗꯨꯁꯨ ꯑꯗꯨꯝ, ꯕꯇꯥꯗꯤ ꯀꯌꯥ ꯅꯨꯡꯉꯥꯏꯔꯣꯏ꯫ ꯕꯇꯥꯗꯤ ꯑꯩꯈꯣꯏꯒꯤ ꯊꯥꯏꯅꯒꯤ ꯑꯔꯨꯝꯕꯗꯣ ꯑꯁꯤ ꯀꯨꯏꯅ ꯆꯠꯂꯦ꯫ ꯃꯗꯨ ꯑꯣꯏꯅ ꯂꯩꯒꯅꯤ꯫ ꯍꯃꯥꯁ ꯍꯥꯏꯁꯦ꯫ ꯂꯩꯕꯅꯦ ꯔꯤꯂꯦꯛꯁꯣꯗ꯫ ꯔꯤꯂꯦꯛꯁꯣꯗ ꯂꯩꯒꯨꯝ ꯇꯧꯕꯅꯦ꯫ ꯑꯁꯤ ꯀꯞꯄꯨꯕ ꯃꯥꯜꯂꯤꯗ ꯅꯣꯡꯉꯥꯜꯂꯛꯄꯒ꯫ ꯀꯞꯄꯨꯕ꯭ꯔꯥ? ꯀꯩꯗꯧꯕꯩ ꯀꯞꯄꯤꯅꯣꯅꯦ? ꯀꯅꯥ ꯇꯧꯕꯤꯅꯣ? ꯇꯥꯃꯣꯗꯤ ꯆꯤꯛꯀꯟ ꯊꯣꯡꯕ ꯆꯥꯈ꯭ꯔꯦ꯫ ꯂꯩꯔꯨꯁꯦ꯫ ꯂꯝꯍꯦꯟꯕꯩ꯫ ꯍꯣꯔꯦꯟ ꯆꯤꯛꯀꯟ ꯊꯣꯡꯕ ꯆꯥꯎꯀꯣ꯫ ꯆꯥꯒꯗ꯭ꯔꯥ? ꯆꯤꯛꯀꯟ ꯊꯣꯡꯕ ꯍꯣꯔꯦꯟ꯫ ꯊꯣꯏꯕꯤꯒꯤ ꯁꯝꯁꯦ ꯕꯥꯆꯧꯒ ꯃꯥꯟꯅꯔꯛꯇꯣꯏꯅꯦ ꯁꯤꯁꯦ꯫ ꯇꯨꯔꯕ? ꯕꯥꯆꯧꯒꯤꯁꯨ ꯁꯨꯃꯥꯏꯅ ꯇꯧꯔꯛꯏꯅꯦ, ꯕꯥꯆꯧꯒꯤꯁꯨ꯫ ꯇꯧꯕ꯭ꯔꯥ ꯌꯦꯡꯉꯨ ꯕꯥꯆꯧꯒꯤꯁꯦ꯫ ꯇꯧꯕ꯭ꯔꯥ? ꯃꯥꯏ ꯃꯃꯥꯏꯁꯦ ꯁꯨꯝ ꯁꯨꯝ ꯁꯥꯡꯗꯣꯔꯛꯇ꯭ꯔꯣ? ꯊꯣꯏꯕꯤꯒꯤ ꯃꯥꯏꯁꯦ ꯁꯨꯝ ꯁꯨꯝ ꯁꯥꯡꯗꯣꯔꯛꯏꯅꯦ ꯁꯤꯁꯦ꯫ ꯁꯤꯅ ꯁꯨꯝ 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 ꯆꯞꯁꯤꯜꯂꯛꯑꯦꯅꯦ꯫ ꯍꯥꯏ ꯐꯥꯏ꯫ ꯇꯧꯔꯣ ꯕꯨꯡꯉꯣ, ꯇꯧꯔꯣ꯫ ꯄꯨꯡ 7 ꯃꯤꯅꯤꯠ 10 ꯆꯠꯈ꯭ꯔꯦ꯫ ꯑꯗꯨꯅ ꯏꯆꯥꯅꯨꯄꯥ ꯊꯥꯗꯕꯤꯔꯨꯈꯤꯒꯦ꯫ ꯑꯗꯨꯗꯤ ꯅꯪ ꯍꯧꯖꯤꯛ ꯆꯥꯛ ꯐꯖꯅ ꯁꯨꯝ ꯆꯥꯔꯗꯤ ꯍꯣꯔꯦꯟ ꯆꯥꯗ꯭ꯔꯁꯨ ꯌꯥꯏ꯫ ꯃꯥꯔꯣ? ꯍꯣꯔꯦꯟꯁꯨ ꯑꯃꯨꯛ ꯍꯜꯂ ꯆꯥꯅꯤ꯫ ꯍꯣꯔꯦꯟ ꯍꯜꯂꯛꯇꯣꯏ ꯃꯃꯥ ꯉꯔꯥꯡꯗꯩꯅꯦ ꯃꯥꯅ ꯃꯁꯦ꯫ ꯅꯠꯇꯦ, ꯑꯩ ꯀ꯭ꯂꯥꯁ ꯆꯠꯄꯒꯗꯣ ꯃꯥ ꯆꯪꯗꯦ꯫ ꯃꯃꯥ ꯍꯤꯟꯖꯥꯡ ꯊꯣꯡꯉꯝꯃꯨ꯫ ꯃꯃꯥ, ꯅꯪ ꯆꯥꯕ ꯑꯩ ꯍꯪꯉꯛꯄꯗ ꯃꯁꯩꯁꯤꯗ꯫ ꯅꯪ ꯆꯥꯕ ꯌꯥꯎꯈ꯭ꯔꯦ, ꯌꯥꯎꯈ꯭ꯔꯦ꯫ ꯅꯪ ꯂꯥꯛꯇꯣꯏꯔꯣ ꯍꯧꯖꯤꯛ ꯊꯤꯟꯕ? ꯊꯤꯟꯕ ꯂꯥꯛꯇꯣꯏꯔꯣ? ꯍꯥ? ꯇꯥꯃꯣ ꯊꯤꯟꯕ ꯂꯥꯛꯇꯣꯏꯔꯕ? ꯁꯦ, ꯁꯦ, ꯁꯦ꯫ ꯅꯪ ꯇꯥꯃꯣ ꯊꯤꯟꯕ ꯂꯥꯛꯀꯗ꯭ꯔꯕ ꯍꯧꯖꯤꯛ? ꯊꯤꯜꯂꯨꯁꯤ ꯂꯥꯛꯑꯣꯗꯅ ꯇꯥꯃꯣ꯫ ꯂꯥꯛꯑꯣ꯫ ꯂꯥꯛꯑꯣ, ꯇꯥꯃꯣ ꯊꯤꯜꯂꯨꯁꯤ ꯂꯥꯛꯑꯣ꯫ ꯂꯥꯛꯑꯣ꯫ ꯒꯥꯔꯤ ꯇꯣꯡꯉꯨ ꯂꯥꯛꯑꯣ, ꯒꯥꯔꯤ ꯇꯣꯡꯉꯨ ꯂꯥꯛꯑꯣ꯫ ꯀꯥꯔ ꯇꯣꯡꯉꯨ ꯂꯥꯛꯑꯣ, ꯏꯕꯨꯡꯉꯣ ꯂꯥꯛꯑꯣ꯫ ꯌꯥꯎꯔꯕꯣ ꯄꯦꯟꯅꯣ? ꯑꯣꯀꯦ꯫ ꯉꯔꯥꯡꯂꯣ? ꯉꯔꯥꯡ ꯂꯩꯍꯧꯕꯅꯦ꯫ ꯉꯔꯥꯡ ꯄꯄꯥꯅ ꯆꯠꯄꯗꯣ꯫ ꯑꯣ, ꯈꯪꯗꯦ, ꯄꯄꯥꯅ ꯆꯠꯄ ꯀꯥꯟꯗ ꯂꯩꯍꯧꯋꯤꯕꯣ꯫ ꯇ꯭ꯔꯥꯐꯤꯛ ꯃꯦꯟ ꯂꯩꯇꯕ ꯃꯥꯜꯂꯤꯗ, ꯑꯕꯨꯡꯉꯣ꯫ ꯑꯣ, ꯂꯩꯗꯤ ꯂꯩꯌꯦ꯫ ꯑꯂꯨ ꯈꯤꯇ ꯍꯥꯞꯄꯨꯁꯦ꯫ ꯑꯗꯨꯗ ꯍꯣꯏ, ꯏꯆꯥꯅꯨꯄꯥꯗꯤ ꯃꯥꯗꯤ ꯃꯍꯤꯛꯇꯣ ꯇꯣꯠꯆꯕꯅꯦ ꯍꯥꯏꯕ꯫ ꯑꯗꯣ ꯁꯤꯅ ꯈꯔ ꯆꯥꯔꯅꯤ꯫ ꯉꯁꯤꯗꯤ ꯆꯥꯛ ꯐꯖꯅ ꯐꯨꯜ ꯑꯣꯏꯅ ꯆꯥꯔꯒ ꯆꯠꯈ꯭ꯔꯒꯦ꯫ ꯍꯣꯔꯦꯟ ꯍꯜꯂꯛꯑꯒ ꯆꯥꯗꯅꯕ꯫ ꯑꯗꯨꯅ ꯏꯆꯥꯅꯨꯄꯥ ꯊꯥꯗꯕꯤꯔꯨꯔꯦ꯫ ꯑꯗꯨꯅ ꯆꯥꯛ ꯇꯣꯛꯄꯒ ꯗ꯭ꯔꯦꯁ ꯁꯦꯠꯆꯜꯂꯅꯤ, ꯑꯗꯨꯒ ꯆꯠꯈ꯭ꯔꯅꯤꯀꯣ꯫ ꯊꯨꯝ ꯈꯤꯇꯪ ꯀꯜꯂꯞ ꯇꯧꯒꯦ ꯇꯧꯋꯦ꯫ ꯍꯥ? ꯊꯨꯝ ꯈꯤꯇꯪ ꯀꯜꯂꯞ ꯇꯧꯒꯦ ꯇꯧꯋꯦ꯫ ꯑꯗꯨꯗꯤ ꯍꯣꯔꯦꯟ ꯏꯁꯤꯡ ꯍꯥꯞꯄꯒ ꯀꯩꯅꯣ ꯇꯧꯅꯤ꯫ ꯌꯥꯕꯨꯗꯤ ꯑꯗꯨꯝ ꯌꯥꯕ꯫ ꯑꯩ ꯊꯨꯝ ꯌꯥꯝ ꯆꯥꯗꯕꯅꯤꯅ ꯑꯗꯨꯒꯤ ꯋꯥꯅꯤꯗ꯫ ꯑꯁ, ꯐꯅꯌꯥꯝ ꯆꯥꯁꯟꯈ꯭ꯔꯦꯍꯦ꯫ ꯍꯣꯔꯦꯟ ꯍꯜꯂꯛꯑꯒ ꯆꯥꯗꯕꯤꯒꯤ ꯍꯤꯁꯥꯕ ꯇꯧꯕꯀꯣ꯫ ꯑꯁ, ꯑꯩ ꯈꯪꯉꯦ꯫ ꯑꯥꯐꯇꯔ ꯏꯐꯦꯛ ꯃꯁꯤ ꯂꯥꯛꯀꯅꯤ ꯀꯣ꯫ ꯅꯠꯇ꯭ꯔꯣ? ꯃꯨꯟꯊꯔꯣꯏꯗ꯭ꯔꯣ? ꯂꯣꯏꯔꯦ, ꯗ꯭ꯔꯦꯁ ꯁꯦꯠꯄ, ꯈꯣꯡꯎꯞ ꯇꯣꯡꯉꯒ ꯂꯣꯏꯔꯦ꯫ ꯑꯁ, ꯍꯨꯃꯥꯡꯅ ꯐꯨꯠꯂꯦꯗ, ꯌꯥꯗ꯭ꯔꯦꯗ꯫ ꯗꯦ ꯇꯥꯏꯝꯅ ꯁꯥꯔꯤꯕ ꯀꯣ, ꯑꯗꯒꯤ ꯍꯧꯖꯤꯛꯇꯤ ꯑꯌꯨꯛ ꯉꯟꯇꯥꯗ ꯕꯦꯗꯃꯤꯟꯇꯟ ꯁꯥꯟꯅ ꯆꯠꯄꯁꯤꯁꯨ ꯏꯪꯂꯤ ꯏꯪꯂꯤ ꯇꯧꯔꯦ꯫ ꯑꯗꯨꯅ ꯇ꯭ꯔꯦꯛ ꯄꯦꯟ ꯁꯦꯠꯂꯒ ꯒꯥꯔꯤ ꯊꯧꯗꯗꯤ ꯌꯥꯗ꯭ꯔꯦꯕꯀꯣ꯫ ꯍꯦꯜꯃꯦꯠꯁꯤꯗꯤ ꯐꯖꯔꯕꯅꯤꯀꯣ꯫ ꯁꯤꯒꯤꯁꯨ ꯍꯥꯞꯄꯤꯕ ꯑꯗꯨꯅꯤ꯫ ꯎꯞꯄꯒꯤ ꯀꯩꯝꯇ ꯀꯥꯟꯅꯒꯗꯕ ꯍꯦꯜꯃꯦꯠ ꯑꯣꯏꯗ꯭ꯔꯕꯅꯦꯕꯀꯣ꯫ ꯎꯞꯄꯤꯕ ꯑꯗꯨꯅꯦꯕꯀꯣ꯫ ꯎꯞꯄꯤ ꯎꯞꯄꯤ ꯇꯥꯏꯞꯇ꯫ ꯂꯥꯛꯑꯣ, ꯆꯠꯂꯁꯤ ꯂꯥꯛꯑꯣ꯫ ꯌꯥꯔꯕ? ꯅꯪ ꯃꯥꯏ ꯅꯨꯡ ꯆꯨꯕꯗꯨꯕꯨ ꯎꯞꯁꯜꯂꯣꯍꯦ꯫ 100 ꯄꯨꯔꯛꯑꯣ꯫ ꯈꯔ ꯋꯥꯡꯉꯦ꯫ ꯅꯪ ꯂꯨꯄꯥ 1 ꯍꯦꯜꯂꯒ ꯅꯪ ꯍꯣꯔꯦꯟ ꯑꯃꯨꯛ ꯐꯨꯕꯤꯗꯅ꯫ ꯌꯥꯔꯕ? ꯌꯥꯔꯦ? ꯁ꯭ꯀꯨꯜ ꯌꯧꯔꯛꯑꯦ ꯀꯣ, ꯑꯗꯨꯅ ꯂꯦꯞꯇ ꯆꯪꯉꯒ ꯐꯝꯃꯨꯈꯤꯒꯦ꯫ ꯆꯥꯗ꯭ꯔꯤꯅꯦꯍꯦ꯫ ꯑꯗꯨꯅ ꯊꯕꯛ ꯈꯤꯇ ꯇꯧꯍꯧꯈꯤꯒꯦ꯫ ꯄ꯭ꯔꯦꯛꯇꯤꯀꯦꯜꯗꯤ ꯄꯨꯡ 11, 11 ꯃꯤꯅꯤꯠ 45ꯗꯤꯀꯣ, ꯑꯥꯐꯇꯔ ꯕ꯭ꯔꯦꯛꯇꯒꯤ ꯇꯧꯒꯗꯕꯅꯦꯕꯀꯣ ꯄ꯭ꯔꯦꯛꯇꯤꯀꯦꯜꯗꯤ꯫ ꯁꯤꯒꯤ ꯂꯦꯞꯇ ꯐꯝꯕꯅ ꯍꯦꯟꯅ ꯅꯨꯡꯉꯥꯏꯕ ꯍꯥꯏꯇꯥꯔꯦꯀꯣ꯫ ꯑꯁꯣꯝ ꯁ꯭ꯇꯥꯐ ꯔꯨꯝꯗ ꯐꯝꯕꯕꯨꯗꯤ ꯂꯦꯞꯇꯗꯤ ꯏꯊꯟꯗ ꯐꯝꯕꯁꯨ ꯌꯥꯔꯦ꯫ ꯑꯗꯒꯤ ꯑꯩꯈꯣꯏꯒꯤ ꯕꯥꯏꯑꯣꯂꯣꯖꯤꯒꯤ ꯑꯣꯖꯥꯒ꯫ ꯑꯗꯨꯅ ꯏꯊꯟꯗ ꯐꯝꯃꯕꯅꯤꯅ ꯃꯤꯁꯨ ꯂꯥꯡꯗ꯭ꯔꯕꯅꯤꯅ ꯑꯩꯅ ꯊꯕꯛ ꯑꯃ ꯇꯧꯒꯦ ꯍꯥꯏꯔꯒꯁꯨ ꯏꯪꯅ ꯆꯤꯛꯅ ꯇꯧꯕ ꯉꯝꯃꯦꯗꯅꯀꯣ꯫ ꯑꯗꯨꯅ ꯍꯣꯔꯦꯟ ꯀꯣꯟꯅ ꯊꯦꯡꯅꯔꯁꯤ, ꯌꯨꯝꯗ ꯊꯦꯡꯅꯕ ꯑꯃ꯫ ꯇꯣꯝꯕꯤ꯫ ꯕꯔꯞ ꯑꯥꯏꯁ ꯀ꯭ꯔꯤꯝ ꯄꯤꯖꯕ ꯌꯥꯗꯦ꯫ ꯍꯧꯖꯤꯛ ꯂꯩꯕ ꯆꯠꯈꯤꯕꯗꯣ꯫ ꯑꯗꯨꯃꯥꯏꯅ ꯇꯧꯔꯒ ꯑꯥꯏꯁ ꯀ꯭ꯔꯤꯝ ꯄꯤꯖꯕ ꯌꯥꯗꯦ꯫ ꯐꯥꯒꯤ ꯇꯧꯔꯤꯅꯦ꯫ ꯃꯥ ꯆꯥꯕ ꯌꯥꯗꯦ꯫ ꯌꯦꯡꯉꯨꯅꯦ꯫ ꯍꯧꯒꯠꯂꯣ꯫ ꯑꯩꯅ ꯍꯧꯖꯤꯛ ꯀꯔꯤ ꯍꯥꯏ? ꯑꯩꯅ ꯍꯥꯏꯕꯗꯣ꯫ No, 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 no ice cream. ꯌꯥꯕ ꯍꯥꯏꯅ ꯁꯤꯒꯤ ꯑꯍꯟꯁꯦ꯫ ꯃꯥꯅ ꯍꯥꯏꯖꯒꯦ ꯇꯧꯕꯗ ꯍꯧꯖꯤꯛꯀꯤ ꯑꯦꯛꯇꯤꯚꯥꯗꯣ ꯊꯧꯖꯤꯜꯂꯛꯄꯅꯦꯕ꯫ ꯑꯗꯣ ꯑꯃꯗꯣ ꯊꯧꯗꯣꯛꯀꯦ ꯇꯧꯔꯤꯔꯥ ꯀꯩꯅꯣ ꯊꯧꯖꯤꯜꯂꯒ ꯋꯥꯏꯁꯟꯕꯩ ꯋꯥꯅꯤꯗ꯫ ꯈꯔ ꯊꯩꯗꯣꯛꯑꯗꯤ ꯐꯒꯗꯕꯅꯦ꯫ ꯑꯗꯨꯅ ꯍꯧꯖꯤꯛ ꯄꯨꯡ 4 ꯍꯦꯟꯖꯟꯈ꯭ꯔꯦ꯫ ꯑꯗꯨꯅ ꯑꯩ ꯅꯨꯄꯤ ꯑꯝꯇ ꯂꯧꯕꯤꯔꯨꯈꯤꯒꯦ꯫ ꯅꯣꯡꯁꯤꯁꯨ ꯈꯔ ꯃꯪꯂꯤ ꯃꯪꯂꯤ ꯇꯧꯈꯠꯂꯛꯏ꯫ ꯑꯩꯗꯤ ꯁꯣꯝꯗꯀꯣ, ꯑꯩꯗꯤ ꯉꯁꯥꯏ ꯁ꯭ꯀꯨꯜꯗ ꯂꯩꯔꯤꯀꯥꯟꯗ ꯅꯣꯡ ꯇꯤꯀꯠꯇꯅ ꯆꯨꯔꯛꯑꯦꯕꯀꯣ꯫ ꯅꯣꯡ ꯐꯖꯅ ꯍꯩꯊꯔꯤꯁꯤꯅꯤ꯫ ꯒꯥꯔꯤ ꯃꯆꯥꯒ ꯂꯥꯛꯑꯦ, ꯑꯗꯩ ꯔꯦꯟꯀꯣꯠꯀ ꯌꯥꯎꯗ꯭ꯔꯦ꯫ ꯐꯖꯔꯦ ꯁꯤꯅꯤ ꯑꯩꯅ ꯈꯜꯂꯤꯁꯦ꯫ ꯑꯗꯨꯕꯨ ꯉꯥꯏꯍꯥꯛ ꯂꯩꯔꯒꯕꯨꯗꯤ ꯍꯥꯡꯗꯣꯛꯈ꯭ꯔꯦ꯫ ꯑꯗꯨ ꯏꯕꯥꯅꯤ ꯗꯥꯏꯔꯦꯛ ꯌꯨꯝꯗ ꯆꯠꯂꯗꯣꯏ ꯅꯠꯇ꯭ꯔꯥ? ꯑꯇꯩ ꯀꯩꯝ ꯆꯠꯅꯤꯡꯉꯥꯏ ꯂꯩꯇ꯭ꯔꯕ ꯅꯠꯇ꯭ꯔꯣ? ꯂꯩꯇꯕꯅꯁꯨ ꯐꯔꯦ ꯏꯕꯦꯝꯃ, ꯗꯥꯏꯔꯦꯛ ꯆꯠꯂꯁꯤ꯫ ꯏꯆꯥꯅꯨꯄꯥ ꯂꯥꯏꯔꯤꯛ ꯇꯥꯛꯀꯗꯕ ꯂꯩꯌꯦ꯫ ꯑꯗꯨꯅ ꯅꯨꯡꯗꯥꯡꯒꯤ ꯏꯆꯥꯅꯨꯄꯥꯒ ꯂꯥꯏꯔꯤꯛ ꯄꯥꯃꯤꯟꯅꯕ ꯄꯥꯕ ꯂꯣꯏꯔꯦ꯫ ꯄꯥꯕ ꯌꯥꯕꯒꯤ ꯄꯥꯁꯤꯜꯂꯦ, ꯄꯥꯕ ꯌꯥꯗꯕꯒꯤ ꯄꯥꯗ꯭ꯔꯦ ꯑꯗꯨꯅꯤ, ꯅꯠꯇ꯭ꯔꯣ ꯏꯕꯨꯡꯉꯣ? ꯑꯩ ꯌꯥꯎꯔꯦ꯫ ꯅꯠꯇ꯭ꯔꯣ? ꯑꯗꯨꯅ ꯄꯨꯡ 7 ꯃꯤꯅꯤꯠ 10 ꯆꯠꯈ꯭ꯔꯦ꯫ ꯑꯗꯨꯅ ꯆꯥꯛ ꯏꯁꯤꯡ ꯆꯥꯅꯅꯕ ꯇꯧꯊꯣꯛꯑꯒꯦ꯫ ꯁꯥꯇ꯭ꯔꯁꯨ ꯋꯥ, ꯒꯨꯔꯨꯁꯨ ꯋꯥ, ꯍꯣꯏ, ꯌꯥꯎꯔꯦ꯫ ꯂꯥꯏꯔꯤꯛ ꯇꯥꯛꯄ ꯃꯤꯁꯨ ꯋꯥ, ꯇꯧ ꯂꯩꯔꯦ꯫ ꯑꯦ, ꯐꯦꯟꯁꯦ ꯃꯨꯊꯠꯂꯝꯃꯣ ꯏꯕꯨꯡꯉꯣ꯫ ꯑꯩ ꯂꯩꯈꯤꯗꯨꯅꯦ꯫ ꯆꯥꯛ ꯆꯥꯅꯕ ꯇꯧꯔꯁꯤ ꯏꯕꯨꯡꯉꯣ꯫ ꯑꯩ ꯂꯩꯈꯤꯗꯨꯅꯦ꯫ ꯀꯥꯟꯗꯦ꯫ ꯆꯥꯛ ꯇꯣꯛꯄ ꯂꯣꯏꯔꯒ ꯍꯧꯔꯣꯏ꯫ ꯆꯥꯛ ꯆꯥꯔꯒ ꯑꯩꯗꯤ ꯑꯗꯨꯝ ꯇꯨꯝꯖꯈ꯭ꯔꯗꯣꯏꯅꯤ꯫ ꯍꯤꯞꯊꯈ꯭ꯔꯗꯣꯏꯅꯤ ꯕꯥꯗꯤ꯫ ꯂꯦꯛꯊꯈ꯭ꯔꯗꯣꯏꯅꯤ꯫ ꯑꯁ, ꯉꯁꯤꯗꯤ ꯅꯨꯡꯊꯤꯟ ꯇꯨꯝꯍꯧꯗꯦ ꯍꯦ ꯋꯥꯏ꯫ ꯆꯥꯛꯁꯦ ꯑꯩꯈꯣꯏ ꯈꯛꯇꯪ ꯉꯥꯏꯔꯕ? ꯉꯥꯏꯔꯝꯃꯅꯤ ꯑꯩꯈꯣꯏ ꯈꯛꯇꯪ꯫ ꯆꯥꯔꯦ ꯑꯩꯈꯣꯏ꯫ ꯅꯣꯏ ꯆꯥꯛ ꯆꯥꯔꯕ ꯅꯠꯇ꯭ꯔꯣ? ꯆꯥꯔꯦ, ꯑꯩꯈꯣꯏ ꯆꯥꯊꯣꯛꯑꯣ꯫ ꯆꯥꯊꯣꯛꯑꯁꯤ, ꯆꯠꯁꯤ, ꯑꯩꯈꯣꯏ ꯄꯨꯔꯥꯃꯛꯀꯤ꯫ ꯑꯗꯨꯅ ꯄꯨꯡ 7 ꯃꯤꯅꯤꯠ 45 ꯆꯠ ꯂꯩ ꯂꯩꯔꯝꯃꯤꯅꯦꯍꯦ꯫ ꯉꯔꯥꯡꯁꯨ ꯕꯣꯟ ꯌꯦꯡꯍꯧꯗꯦ꯫ ꯆꯦꯟꯅꯩꯒ ꯀꯅꯥꯒꯅꯣ ꯁꯥꯟꯅꯕꯗꯣ, ꯃꯩ ꯂꯥꯛꯇꯕꯒ, ꯑꯗꯩ ꯊꯦꯡꯅ ꯃꯩ ꯂꯥꯛꯄꯒ, ꯑꯗꯨꯅ ꯍꯧꯖꯤꯛ, ꯑꯁ, ꯍꯧꯖꯤꯛ ꯕ꯭ꯔꯦꯛ ꯊꯥꯔꯝꯃꯅꯤꯗꯣ꯫ ꯑꯗꯨꯅ ꯕꯣꯟ ꯑꯝꯇ ꯌꯦꯡꯒꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯦ ꯃꯇꯥꯡ ꯑꯁꯤꯗ ꯂꯣꯏꯁꯤꯟꯖꯔꯒꯦ꯫ ꯑꯩ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.